ꯇꯦꯛꯑꯦ ꯅꯥꯀꯟꯗꯒꯤꯁꯤꯅ ꯇꯤꯟ ꯑꯃ ꯂꯩꯁꯦ ꯎꯕ꯭ꯔꯥ ꯌꯦꯡꯉꯣ ꯁꯤꯅ ꯏꯁꯤꯡ ꯑꯁꯥꯕꯅꯦ ꯃꯌꯥꯝ ꯇꯨꯝꯃꯝꯗꯥꯏꯒꯤ ꯈꯣꯡ ꯈꯨꯠ ꯍꯥꯝꯅꯤꯡꯕ ꯂꯩꯔꯒꯁꯨ ꯏꯁꯤꯡ ꯑꯁꯥꯕꯁꯤꯗ ꯑꯗꯨꯝ ꯑꯦꯕꯥꯏꯂꯦꯕꯜ ꯑꯣꯏꯔꯦ ꯑꯩꯒꯤ ꯗꯣꯒꯤꯗꯨꯁꯨ ꯇꯨꯝꯈ꯭ꯔꯦ ꯅꯨꯡꯉꯥꯏꯅ ꯇꯨꯝꯃꯤ ꯃꯥꯏ ꯃꯌꯨꯝꯁꯤꯗ ꯃꯩꯁꯦ ꯅꯨꯡꯉꯥꯏꯍꯦ ꯐꯖꯅ ꯁꯥꯔꯦ ꯁꯤꯗꯤ ꯈꯨꯔꯥꯏ ꯁꯥꯔꯦ ꯂꯥꯛꯑꯣ ꯃꯌꯥꯝ ꯂꯥꯛꯑꯣ ꯑꯣꯟꯂꯥꯏꯟ ꯂꯥꯛꯑꯣ ꯆꯥꯛꯆꯥ ꯇꯣꯛꯄꯒꯤ ꯋꯥꯊꯤ ꯉꯥꯡꯅꯖꯦ ꯀꯅꯥꯝ ꯂꯥꯛꯇꯦꯅꯦ ꯍꯧꯖꯤꯛꯄꯣ ꯑꯁ ꯉꯥꯏꯕ ꯋꯥꯁꯜꯂꯦ ꯈꯨꯠ ꯑꯣꯏꯅ ꯁꯥꯔꯦ ꯂꯥꯛꯑꯣ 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 ꯃꯌꯥꯝ ꯈꯔ ꯊꯨꯅ ꯑꯖꯥꯎ ꯂꯥꯛꯑꯣ ꯑꯍ ꯃꯩꯁꯤꯅ ꯃꯔꯣꯟ ꯑꯃ ꯁꯥꯕꯅꯦ ꯁꯤꯗꯤ ꯃꯩꯁꯦ ꯊꯤ ꯅꯨꯡꯉꯥꯏꯔꯦꯍꯦ ꯃꯌꯥꯝ ꯆꯥꯛ ꯆꯥꯅꯔꯕꯣ ꯀꯃꯦꯟꯗ ꯍꯥꯏꯕꯤꯔꯛꯑꯣ ꯆꯥꯛ ꯆꯥꯅꯔꯕꯣ ꯆꯥꯛ ꯆꯥꯗ ꯇꯥꯔꯒꯗꯤ ꯃꯩ ꯌꯥꯏ ꯌꯥꯏꯅ ꯁ꯭ꯋꯥꯏꯗ ꯄꯨꯟꯅ ꯆꯥꯃꯤꯟꯅꯁꯤ ꯑꯩꯁꯦ ꯅꯨꯡꯉꯥꯏꯔꯤ ꯇꯧꯔꯤꯁꯦ ꯈꯨꯔꯥꯏ ꯑꯣꯏꯅ ꯁꯥꯔꯦꯗ ꯈꯨꯕꯣꯝ ꯁꯥꯔꯦ ꯃꯩꯁꯦ ꯀꯟꯃꯟꯈ꯭ꯔꯦ ꯃꯩ ꯀꯟꯃꯟꯈ꯭ꯔꯦ ꯆꯦꯒꯞꯇꯨꯅ ꯀꯗꯥꯏ ꯂꯩꯈ꯭ꯔꯦ ꯃꯩꯁꯦ ꯁꯥꯃꯟꯈ꯭ꯔꯦꯅꯦ ꯃꯌꯥꯝ ꯏꯁꯤꯡ ꯑꯁꯥꯕ ꯄꯥꯝꯕꯁꯨ ꯍꯥꯏꯕꯤꯔꯛꯑꯣ ꯏꯁꯤꯡ ꯑꯁꯥꯕ ꯑꯦꯕꯥꯏꯂꯦꯕꯜ ꯑꯣꯏꯔꯦ ꯁꯤꯅ ꯑꯩꯒꯤ ꯄ꯭ꯂꯨꯇꯣꯟ ꯍꯣꯏ ꯄ꯭ꯂꯨꯇꯣꯟ ꯍꯧꯒꯠꯂꯣ ꯄ꯭ꯂꯨꯇꯣꯟ ꯍꯧꯒꯠꯂꯣꯅꯦ ꯃꯥꯗꯤ ꯃꯩꯒ ꯊꯥꯔꯒ ꯁꯤꯗ ꯁꯥꯔꯨꯝ ꯁꯥꯔꯨꯝ ꯂꯨꯝꯕꯨ ꯂꯨꯝꯕꯨ ꯁꯥꯕꯁꯤꯗ ꯃꯥꯁꯦ ꯅꯨꯡꯉꯥꯏꯈ꯭ꯔꯦꯕ ꯄꯨꯡ 9 ꯇꯥꯁꯜꯂꯛꯀꯗꯣꯔꯦ ꯍꯧꯖꯤꯛ ꯆꯥꯛ ꯆꯥꯕ ꯃꯇꯝ ꯌꯧꯔꯛꯀꯗꯣꯔꯦ ꯑꯩꯈꯣꯏ ꯁꯤꯗ ꯄꯥꯁꯤꯡ ꯑꯥꯎꯠ ꯄꯦꯔꯦꯠ ꯇꯧꯔꯤꯌꯦ ꯉꯁꯤ ꯑꯗꯨꯅ ꯏꯁꯩ ꯊꯥꯔꯒ ꯀꯟꯅ ꯃꯌꯥꯝꯁꯦ ꯊꯤꯟꯊꯅꯔꯤ ꯃꯌꯥꯝ ꯌꯥꯝ ꯇꯞꯅ ꯇꯥꯔꯝꯅꯤꯅꯦ ꯁꯥꯏꯠꯇ ꯉꯁꯤ ꯑꯩꯈꯣꯏꯒꯤ ꯔꯥꯏꯖꯤꯡ ꯗꯦꯁꯨ ꯇꯥꯕ ꯑꯗꯨꯒ ꯄꯥꯁꯤꯡ ꯑꯥꯎꯠ ꯄꯦꯔꯦꯠꯁꯨ ꯂꯩꯕ ꯑꯗꯨꯒꯤ ꯀꯟꯅ ꯍꯧꯖꯤꯛ ꯃꯣꯏ ꯕꯔꯥ ꯈꯅꯥ ꯇꯧꯔꯤ ꯑꯁ ꯃꯩ ꯀꯜꯂꯦꯍꯦ ꯈꯨꯔꯥꯏ ꯁꯥꯔꯦꯗ ꯉꯝꯗ꯭ꯔꯦ ꯃꯩ ꯌꯥꯏꯕ ꯑꯣꯍꯣ ꯌꯥꯏꯕ ꯉꯝꯗ꯭ꯔꯦ ꯌꯥꯝ ꯀꯕꯨꯇꯔ ꯖꯥꯖꯥꯒꯤ ꯏꯁꯩ ꯀꯟꯅ ꯇꯧꯔꯤꯁꯦ ꯃꯩ ꯅꯥꯛꯇ ꯐꯝꯕꯁꯤꯗꯤ ꯇꯨꯝꯅꯤꯡꯉꯛꯑꯦꯗ
ꯏꯁꯩꯁꯦ ꯇꯥꯕ꯭ꯔꯥ ꯃꯌꯥꯝ? ꯑꯩꯅ ꯂꯩꯔꯤꯕ ꯀ꯭ꯋꯥꯇꯔꯁꯦ ꯒ꯭ꯔꯥꯎꯟꯁꯤꯒꯤ ꯍꯦꯛ ꯃꯅꯥꯛꯅꯦ꯫ ꯒ꯭ꯔꯥꯎꯟꯕꯨꯛꯇꯪ ꯆꯠꯇꯥꯔꯒꯗꯤ ꯑꯩ ꯃꯌꯥꯝꯗ ꯑꯁꯤ ꯃꯣꯏ ꯇꯧꯔꯤꯕ ꯄ꯭ꯔꯣꯒꯥꯝꯁꯦ ꯑꯗꯨꯝ ꯌꯦꯡꯍꯜꯂꯛꯄꯗꯤ ꯌꯥꯕꯅꯤ, ꯑꯗꯨꯕꯨ ꯑꯩ ꯍꯧꯖꯤꯛ ꯑꯃꯨꯛ ꯆꯠꯀꯦ ꯍꯥꯏꯔꯒꯗꯤ ꯔꯦꯗꯤ ꯇꯧꯗꯕ ꯌꯥꯔꯔꯣꯏ, ꯑꯗꯨꯅ ꯃꯌꯥꯝ ꯁꯥꯎꯕ ꯌꯥꯗꯦ꯫ ꯏꯁꯤꯡꯁꯦ ꯃꯄꯨꯝ ꯑꯃ ꯑꯆꯧꯕ ꯑꯃ ꯊꯥꯖꯤꯟꯕꯅꯦ꯫ ꯋꯥ Maridala, Maridala, Kadaydano. Okay. ꯃꯩ ꯇꯦꯛꯄꯒꯤ ꯅꯨꯡꯉꯥꯏꯕꯁꯤꯗꯤꯀꯣ ꯅꯤꯡꯊꯝꯊꯥꯁꯤꯗ ꯁ꯭ꯋꯥꯏꯗ ꯃꯪꯒ꯭ꯔꯥꯒ ꯈꯔ ꯍꯥꯞꯆꯤꯜꯂꯗꯤ, ꯑꯂꯨꯒ ꯈꯔ ꯍꯥꯞꯄꯗꯤ ꯃꯩꯁꯤꯗ ꯅꯨꯡꯉꯥꯏꯗꯧꯅꯤ꯫ ꯃꯌꯥꯝ ꯕꯥꯏ ꯕꯥꯏ ꯅ꯭ꯌꯨ ꯌꯔꯗ ꯑꯩꯒꯤ ꯁꯤ ꯃꯩ ꯇꯦꯛꯐꯝꯁꯤꯗ ꯄꯥꯔꯇꯤ ꯇꯧꯕ ꯌꯥꯔꯦ꯫ ꯁꯪ ꯃꯆꯥꯁꯦ ꯍꯧꯖꯤꯛ ꯑꯩ ꯎꯠꯆꯔꯛꯀꯦ ꯌꯦꯡꯉꯣ ꯃꯌꯥꯝ꯫ ꯁꯤꯅ ꯃꯅꯤꯡꯒꯤ ꯒꯦꯠ, ꯁꯤ ꯑꯩꯒꯤ ꯑꯣꯀꯦ꯫ ꯌꯥꯝꯁꯨ ꯅꯨꯡꯉꯥꯏꯔꯛꯑꯦ, ꯄꯨꯡꯁꯨ 9 ꯇꯥꯔꯛꯑꯦ ꯃꯌꯥꯝ꯫ ꯆꯥꯛ ꯑꯝꯇ ꯆꯥꯊꯣꯛꯎꯒꯦ, ꯆꯥꯛꯆꯥ ꯇꯣꯛꯑꯒ ꯑꯃꯨꯛ ꯌꯥꯏꯔꯁꯦ, ꯃꯩ ꯄꯨꯟꯅ ꯌꯥꯏꯃꯤꯟꯅꯔꯁꯦ꯫